Hi guys! Welcome to my channel mayam. Ngasidi Luangbi Family channelda anauba share ama tawjaningdana pujarakpane video ase yamna phajana nambagi nateko sum mayamda khangnabagidamakkta aina sigi singju bora kangause kadaida phangi haibadugi namjarakpane video ase mayam yam phajabagidama namjarakpa natte ꯑꯩꯈꯣꯏ ꯏꯁꯥꯒꯤ ꯒꯨꯋꯥꯍꯥꯇꯤꯗ ꯂꯩꯔꯤꯕ ꯏꯆꯤꯟ ꯏꯅꯥꯎ ꯃꯌꯥꯝꯁꯦ ꯈꯪꯅꯕꯒꯤꯗꯃꯛꯇ ꯁꯦꯝꯖꯕ ꯚꯤꯗꯤꯑꯣꯅꯦ ꯑꯗꯨꯗꯤ ꯃꯌꯥꯝ ꯁꯤꯅ ꯀꯤꯂꯤ ꯆꯅꯥꯅꯦ ꯑꯗꯨꯒ ꯀꯤꯂꯤ ꯆꯅꯥꯒ ꯁꯤꯅ ꯕꯣꯔꯥꯁꯤꯁꯨ ꯌꯥꯝ ꯐꯖꯅ ꯊꯤꯅ ꯍꯥꯎꯋꯦꯀꯣ ꯃꯌꯥꯝ ꯑꯃꯨꯛꯀ ꯑꯗꯨꯝ ꯆꯥꯅꯤꯡꯈꯠꯂꯛꯑꯦ ꯁꯤ ꯍꯥꯏꯗꯤ ꯚꯤꯗꯤꯑꯣꯁꯦ ꯎꯕꯁꯤꯗꯅꯦ ꯑꯃꯨꯛꯀ ꯀꯩ ꯍꯥꯏꯇꯥꯔꯦ ꯇꯤꯟꯒ ꯌꯣꯠꯂꯦ ꯑꯗꯨꯒ ꯁꯤꯡꯖꯨꯒ ꯄꯀꯧꯔꯥꯒꯅꯦꯀꯣ ꯑꯩꯈꯣꯏ ꯏꯗꯣꯝꯆꯥ ꯍꯣꯏꯅ ꯂꯩꯕꯤꯔꯛꯄꯅꯦ ꯃꯌꯥꯝ ꯑꯩꯈꯣꯏꯒꯤ ꯆꯦꯅꯦꯜꯁꯦ ꯑꯍꯥꯟꯕ ꯌꯦꯡꯕꯤꯕ ꯏꯆꯤꯟ ꯏꯅꯥꯎ ꯑꯣꯏꯔꯒꯗꯤ ꯂꯥꯏꯛ ꯁꯤꯌꯔ ꯁꯕꯁꯀ꯭ꯔꯥꯏꯕ ꯇꯧꯁꯟꯕꯤꯔꯝꯃꯣ ꯃꯌꯥꯝ ꯁꯤꯡꯖꯨꯁꯤꯁꯨ ꯐꯖꯅ ꯍꯥꯎꯋꯦꯀꯣ ꯃꯌꯥꯝ ꯑꯗꯨꯝ ꯑꯩꯈꯣꯏ ꯃꯅꯤꯄꯨꯔ ꯂꯣꯝꯗꯒꯤ ꯏꯆꯦ ꯑꯃꯅ ꯐꯝꯕꯅꯦꯀꯣ ꯁꯤꯒꯤ ꯗꯨꯀꯥꯟꯁꯦ ꯃꯣꯏ ꯑꯗꯨꯒ ꯃꯌꯥꯝꯅ ꯑꯩꯅ ꯁꯤꯡꯖꯨ ꯇꯣꯠꯄ ꯃꯇꯝꯗ ꯄ꯭ꯂꯥꯁꯇꯤꯛ ꯎꯞꯄꯒ ꯇꯣꯠꯂꯤꯁꯦ ꯃꯌꯥꯝ ꯂꯥꯟꯅ ꯂꯧꯕꯤꯒꯅꯣ ꯑꯇꯩꯒꯤ ꯑꯝꯇ ꯅꯠꯆꯗꯦ ꯑꯩꯁꯦ ꯌꯥꯝ ꯅꯥꯟꯅ ꯈꯣꯠꯅ ꯇꯧꯖꯕꯒꯤ ꯅꯠꯆꯗꯦꯀꯣ ꯑꯩꯁꯦ ꯈꯨꯠꯁꯦ ꯀꯩ ꯍꯥꯏꯇꯥꯔꯦ ꯁꯨꯃꯥꯏꯅ ꯁꯤꯡꯖꯨꯒꯨꯝꯕ ꯃꯦꯠꯄ ꯏꯔꯣꯝꯕꯒꯨꯝꯕ ꯃꯦꯠꯄꯁꯦ ꯈꯨꯠ ꯌꯥꯝꯅ ꯁꯥꯒꯜꯂꯦ ꯑꯗꯨꯗꯨꯒꯤꯗꯃꯛꯇ ꯄ꯭ꯂꯥꯁꯇꯤꯛ ꯎꯞꯄꯒ ꯇꯧꯖꯕꯅꯦ ꯁꯦ ꯄ꯭ꯂꯦꯠꯇ ꯍꯥꯞꯄꯤꯅꯦ ꯑꯩꯈꯣꯏ ꯆꯥꯅꯕꯒꯤ ꯁꯦꯝꯕꯒꯤ ꯑꯩꯈꯣꯏ ꯀꯥꯏꯒꯤ ꯈꯔ ꯑꯃ ꯈꯥꯏꯗꯣꯛꯄꯤꯔꯒꯦ ꯑꯩꯈꯣꯏꯒꯤ ꯈꯔ ꯑꯃꯅ ꯁꯤꯅ ꯀꯤꯂꯤ ꯆꯅꯥꯅꯦ ꯃꯌꯥꯝ ꯀꯤꯂꯤ ꯆꯅꯥꯁꯨ ꯐꯖꯅ ꯍꯥꯎꯋꯦ ꯈꯪꯕ꯭ꯔꯥ ꯃꯌꯥꯝ ꯆꯥꯗ꯭ꯔꯤꯕ ꯏꯆꯤꯟ ꯏꯅꯥꯎ ꯑꯣꯏꯔꯒꯗꯤ ꯈꯪꯉꯣꯏ ꯑꯝꯇꯪ ꯃꯌꯥꯝꯅ ꯁꯪꯕ ꯃꯇꯝꯗ ꯁꯨꯝ ꯀꯣꯏꯊꯣꯛꯄ ꯃꯇꯝꯗ ꯃꯌꯥꯝ ꯁꯤꯒꯤ ꯃꯍꯥꯎꯁꯦ ꯆꯥꯔ ꯈꯪꯅꯤ ꯑꯃꯨꯛꯇꯪ ꯇꯦꯁ ꯇꯧꯕꯤꯌꯨꯀꯣ ꯃꯌꯥꯝ ꯑꯗꯣ ꯃꯌꯥꯝ ꯑꯩꯅ ꯋꯥ ꯉꯥꯡꯉꯤꯁꯦ ꯁꯣꯏꯕ ꯌꯥꯎꯔꯒꯁꯨꯃꯔꯛꯇ ꯁꯣꯏꯕ ꯌꯥꯎꯔꯒꯁꯨ ꯃꯌꯥꯝꯅ ꯉꯥꯛꯄꯤꯌꯨꯀꯣ ꯑꯗꯣ ꯃꯅꯤꯄꯨꯔ ꯕꯁꯇꯤꯒꯤ ꯃꯅꯨꯡꯗ ꯈꯤꯇꯪ ꯆꯪꯍꯜꯂꯒ ꯑꯗꯨꯝ ꯍꯦꯛ ꯃꯆꯤꯟꯗ ꯂꯩꯔꯝꯃꯦꯀꯣ ꯃꯌꯥꯝ ꯁꯤꯒꯤ ꯗꯨꯀꯥꯟꯁꯦ ꯐꯦꯟꯁꯤ ꯕꯖꯥꯔꯒꯨꯝꯕ ꯑꯗꯒꯤꯗꯤ ꯄꯇꯦꯜ ꯕꯖꯥꯔꯒꯨꯝꯕ ꯆꯠꯄ ꯃꯇꯝꯗ ꯁꯨꯝ ꯆꯥꯅꯤꯡꯉꯛꯄ ꯌꯥꯎꯋꯤꯗꯅꯀꯣ ꯑꯩꯈꯣꯏ ꯌꯨꯝꯂꯣꯡꯒꯤ ꯁꯤꯡꯖꯨ ꯀꯥꯡꯍꯧꯁꯦ ꯆꯥꯅꯤꯡꯉꯛꯄ ꯌꯥꯎꯋꯤꯗꯅꯀꯣ ꯃꯔꯛꯇ ꯍꯥꯏꯗꯤ ꯆꯥꯅꯤꯡꯉꯒꯁꯨ ꯐꯪꯗꯕꯅꯤꯅ ꯎꯄꯥꯏ ꯂꯩꯇꯕꯅꯤ나 ꯑꯗꯨꯝ ꯆꯧꯒꯨꯝꯕ ꯑꯗꯩ ꯌꯥꯝ ꯈꯪꯗꯦ ꯑꯗꯨꯝ ꯆꯥꯁꯜꯂꯤꯗꯅ ꯑꯗꯨꯝ ꯍꯣꯇꯦꯜꯗ ꯆꯥꯅꯤꯡꯉꯛꯄꯅꯤꯅ ꯑꯗꯨ ꯁꯤ ꯐꯪꯕꯁꯦ ꯌꯥꯝꯅ ꯍꯔꯥꯎꯋꯦ ꯁꯤꯁꯤꯅ ꯄꯀꯧꯔꯥꯅꯦ ꯄꯀꯧꯔꯥꯁꯦ ꯑꯩꯅ ꯃꯇꯨꯝ ꯆꯥꯕꯗꯤ ꯅꯨꯡꯉꯥꯏꯇꯦꯅꯅꯦ ꯆꯥꯃꯁꯁꯤꯅ ꯊꯨꯒꯥꯏꯔꯒ ꯅꯝꯒꯥꯏꯔꯒ ꯀꯗꯛ ꯅꯝꯒꯥꯏꯔꯦ ꯑꯗꯨꯒ ꯁꯨꯃꯥꯏꯅ ꯆꯥꯕꯁꯤꯅꯅꯦ ꯃꯍꯥꯎ ꯂꯩꯕ ꯍꯦꯜꯂꯦꯀꯣ ꯑꯩꯒꯤ ꯑꯣꯏꯅꯗꯤ ꯃꯌꯥꯝꯒꯤꯗꯤ ꯈꯪꯗꯦ ꯑꯩꯒꯤ ꯑꯣꯏꯅꯗꯤ ꯁꯨꯃꯥꯏꯅ ꯄꯀꯧꯔꯥꯁꯦ ꯊꯨꯒꯥꯏꯔ ꯆꯥꯕꯁꯦ ꯌꯥꯝꯅ ꯍꯥꯎꯖꯩ ꯑꯗꯨꯒ ꯁꯤꯒꯤ ꯄꯀꯧꯔꯥꯁꯤꯗ ꯑꯂꯨ ꯉꯧꯕꯗꯣ ꯍꯥꯞꯆꯤꯜꯂꯒ ꯆꯥꯕꯁꯨ ꯌꯥꯝ ꯐꯖꯅ ꯍꯥꯎꯕꯅꯦ ꯃꯌꯥꯝ ꯑꯩꯒꯤ ꯑꯣꯏꯅ ꯑꯩꯅ ꯊꯥꯏꯅ ꯆꯥꯔꯛꯈꯤꯕꯗꯣ ꯑꯗꯨꯅꯦ ꯅꯤꯡꯁꯤꯡꯉꯛꯑꯒ ꯑꯩꯅ ꯍꯥꯏꯔꯛꯏꯁꯦꯀꯣ ꯑꯂꯨ ꯉꯧꯕ ꯍꯥꯞꯆꯤꯜꯂꯒ ꯍꯥꯎꯕꯅꯦꯅ ꯑꯗꯨꯗꯤ ꯃꯌꯥꯝ ꯌꯥꯝ ꯐꯖꯅ ꯍꯥꯎꯋꯦ ꯃꯌꯥꯝ ꯈꯪꯗꯦ ꯁꯤ ꯚꯤꯗꯤꯑꯣꯁꯦ ꯁꯦꯝꯕ ꯃꯇꯝꯗꯅꯦ ꯑꯃꯨꯛ ꯆꯥꯅꯤꯡꯉꯛꯑꯦ ꯍꯥꯏꯁꯤꯅꯦ ꯑꯩꯅ ꯎꯕꯁꯤꯗ ꯃꯍꯥꯎꯗꯣ ꯌꯥꯝ ꯍꯥꯎꯋꯦ ꯑꯩꯅ ꯍꯧꯖꯤꯛ ꯁꯤ ꯇꯦꯡꯀꯣꯠꯁꯤꯗ ꯈꯥꯏꯗꯣꯛꯑꯅꯤ ꯑꯗꯨꯒ ꯁꯠ ꯌꯦꯟꯊꯣꯛꯈ꯭ꯔꯅꯤ ꯆꯥꯅꯕꯒꯤ ꯁꯠ ꯌꯦꯟꯊꯣꯛꯑꯒ ꯑꯩ ꯍꯧꯖꯤꯛ ꯁꯤ ꯁꯦꯝꯕ ꯍꯥꯏꯁꯦ ꯑꯩꯁꯦ ꯇꯤꯟꯁꯦ ꯆꯥꯅꯤꯡꯃꯟꯗꯅ ꯇꯤꯟꯒꯁꯦ ꯈꯪꯗꯦ ꯀꯨꯠ ꯌꯣꯠꯂꯒꯅꯦꯕ ꯑꯩꯅ ꯁꯦꯝꯃꯤꯁꯦ ꯃꯌꯥꯝ ꯈꯪꯕ꯭ꯔꯥ ꯑꯗꯨ ꯌꯦꯡꯉꯣ ꯃꯁꯛꯁꯦ ꯌꯦꯡꯉꯣ ꯀꯌꯥꯝ ꯐꯖꯒꯦ ꯍꯥꯏꯕꯗꯨ ꯌꯦꯡꯉꯣ ꯃꯁꯛꯁꯦ ꯑꯝꯇ ꯌꯦꯡꯉꯣ ꯃꯌꯥꯝ ꯆꯉꯥꯡ ꯑꯃ ꯂꯣꯟꯖꯜꯂꯦ ꯑꯗꯨꯒ ꯁꯤꯡꯖꯨꯒ ꯕꯣꯔꯥꯒ ꯀꯥꯡꯍꯧꯒ ꯀꯤꯂꯤ ꯆꯅꯥꯒ ꯆꯉꯥꯡꯒ ꯊꯛꯄꯁꯨ ꯌꯥꯝ ꯊꯤꯅ ꯍꯥꯎꯇ꯭ꯔꯥ ꯃꯌꯥꯝ ꯑꯗꯨꯗꯤ ꯃꯌꯥꯝ ꯚꯤꯗꯤꯑꯣꯁꯦ ꯃꯇꯥꯡ ꯁ꯭ꯋꯥꯏꯗ ꯂꯣꯏꯁꯤꯟꯖꯔꯒꯦ ꯕꯥꯏ